ꯉꯁꯤꯗꯤ ꯋꯥꯡꯈꯩ ꯐꯤ ꯇꯥꯏꯕ ꯑꯣꯏꯅ ꯇꯧꯔꯦ꯫ ꯁꯤꯅ ꯇꯥꯏꯕ ꯂꯣꯏꯔꯕꯁꯨ ꯌꯥꯎꯔꯦ, ꯇꯥꯏꯒꯗꯕꯁꯨ ꯌꯥꯎꯔꯦ꯫ ꯁꯤꯗ ꯀꯟꯅ ꯇꯥꯏꯔꯤ꯫ ꯑꯗꯨꯒ ꯁꯨꯃꯥꯏꯅ ꯐꯖꯅ ꯇꯥꯏꯕꯤꯔꯒ ꯁꯟꯊꯤꯗ ꯇꯤꯡꯉꯒ ꯉꯧꯅꯕ ꯁꯨꯔꯛꯀꯗꯣꯏꯅꯤ꯫ ꯁꯤꯗ ꯂꯩꯁꯤꯡꯁꯦ ꯂꯣꯏꯅ ꯇꯥꯏꯗꯣꯏꯕ ꯉꯥꯛꯇꯅꯤ꯫ ꯇꯥꯏꯕꯁꯨ ꯌꯥꯎꯔꯦ꯫ ꯁꯤꯗ ꯂꯩꯔꯦ꯫ ꯁꯨꯃꯥꯏꯅ ꯅꯥꯟꯅ ꯀꯨꯞꯅ ꯇꯥꯏꯔꯛꯀꯗꯣꯏꯅꯤ꯫ ꯑꯗꯨꯅ ꯋꯥꯡꯈꯩ ꯇꯥꯏꯕꯁꯤꯗꯤ ꯁꯨꯕꯒ ꯄꯥꯕꯅꯤꯅ ꯅꯣꯡꯃꯗ ꯌꯥꯝꯃꯕꯗ ꯑꯅꯤꯗꯩ ꯍꯦꯟꯅ ꯇꯥꯏꯕ ꯉꯝꯗꯦ꯫ ꯑꯗꯨꯅ ꯋꯥꯡꯈꯩ ꯑꯍꯟꯕꯗꯤ ꯑꯩꯈꯣꯏ ꯈꯔ ꯂꯥꯞꯄꯤꯉꯩꯗꯒꯤ ꯑꯣꯔꯗꯔ ꯂꯧꯖꯩ꯫ ꯌꯥꯝ ꯅꯛꯁꯜꯂꯒꯗꯤ ꯑꯩꯈꯣꯏ ꯁꯨꯕ ꯉꯝꯗꯦ, ꯑꯗꯨꯅ ꯂꯧꯗꯦ꯫ ꯁꯨꯃꯥꯏꯅ ꯇꯧꯔꯒ ꯇꯥꯏꯖꯔꯦ꯫ ꯁꯤꯗ ꯂꯩꯔꯦ꯫ ꯁꯤꯅ ꯇꯥꯏꯕ ꯂꯣꯏꯔꯒ ꯁꯟꯊꯤꯗ ꯂꯥꯛꯑꯒ ꯁꯨꯔꯕ ꯉꯥꯛꯇꯅꯤ꯫ ꯑꯃꯨꯛ ꯁꯨꯈꯤꯗꯣꯏꯅꯤ ꯉꯧꯅꯕ꯫ ꯑꯗꯨꯒ ꯐꯖꯅ ꯑꯥꯏꯔꯟ ꯇꯧꯔꯒ ꯐꯤꯅꯤꯁꯤꯡ ꯇꯧꯗꯣꯏꯅꯤ꯫ ꯍꯟꯗꯛꯀꯤ ꯂꯨꯍꯣꯡꯕꯒꯤ ꯁꯤꯖꯟꯒꯤ ꯋꯥꯡꯈꯩ ꯐꯤ ꯉꯥꯛꯇꯅꯤ꯫ ꯁꯤꯅ ꯁꯨꯕ ꯂꯣꯏꯔꯕ ꯉꯥꯛꯇꯅꯤ꯫ ꯂꯨꯍꯣꯡꯕꯒꯤ, ꯍꯟꯗꯛꯀꯤ ꯂꯨꯍꯣꯡꯕ ꯁꯤꯖꯟꯒꯤ ꯋꯥꯡꯈꯩ ꯑꯁꯨꯕ ꯑꯔꯣꯏꯕ ꯉꯥꯛꯇꯅꯤ꯫ ꯑꯉꯧꯕꯁꯨ ꯌꯥꯎꯔꯦ꯫ ꯑꯗꯒꯤ ꯁꯤꯗꯤ ꯃꯆꯨ ꯑꯣꯏꯅ ꯇꯧꯔꯦ, ꯑꯉꯧꯕꯗꯒꯤ ꯁꯪꯕꯅꯤ꯫ ꯀꯁꯇꯃꯔꯒꯤ ꯑꯄꯥꯝꯕ ꯃꯆꯨ ꯁꯪꯕꯤꯔꯛꯑꯣꯅ ꯃꯌꯥꯝ ꯃꯔꯛꯇ ꯁꯤꯃꯗꯤ ꯌꯥꯎꯔꯦ꯫ ꯁꯤꯅ ꯑꯉꯧꯕ ꯉꯥꯛꯇꯅꯤ꯫ ꯁꯤꯁꯨ ꯂꯣꯏꯔꯒ ꯂꯩꯔꯦ꯫ ꯁꯤꯅ ꯆꯨꯡꯌꯥꯠꯀ ꯃꯔꯥ, ꯁꯤꯅ ꯕꯣꯔ ꯃꯄꯥꯒꯤꯅꯤ, ꯁꯤꯅ ꯕꯣꯔꯒꯤꯅꯤ꯫ ꯁꯤꯁꯨ ꯁꯨꯖꯔꯦ꯫ ꯁꯤꯅ ꯔꯥꯅꯤ ꯃꯅꯥꯎꯒꯤ ꯀꯥꯡꯕꯨꯅꯤ꯫ ꯁꯤꯁꯨ ꯃꯆꯨ ꯕꯦꯕꯤ ꯄꯤꯡ ꯁꯪꯒꯗꯣꯏꯅꯤ ꯁꯤꯅ꯫ ꯁꯤꯁꯤꯅ ꯕꯦꯕꯤ ꯄꯤꯡ ꯁꯪꯉꯅꯤ꯫ ꯃꯆꯨ ꯁꯪꯕꯒꯤꯁꯨ ꯑꯃꯨꯛ ꯃꯊꯪ ꯃꯊꯪ ꯑꯞꯗꯦꯠ ꯇꯧꯖꯔꯛꯀꯦ꯫ ꯁꯤꯅ ꯁꯨꯗ꯭ꯔꯤꯉꯩꯒꯤ ꯉꯥꯛꯇꯅꯤ꯫ ꯁꯤꯗꯤ ꯈꯨꯔꯈꯨꯜꯅꯤ꯫ ꯁꯤꯗꯤ ꯑꯗꯨꯝ ꯃꯁꯥꯒꯤ ꯃꯆꯨꯁꯤꯗ ꯅꯥꯟꯅ ꯉꯧꯅ ꯑꯗꯨꯝ ꯁꯨꯗꯣꯏꯅꯤ꯫ ꯁꯤꯅ ꯂꯩꯍꯥꯎ ꯃꯆꯨ ꯁꯪꯗꯣꯏꯅꯤ꯫ ꯔꯥꯅꯤ ꯃꯅꯥꯎ ꯐꯨꯜ ꯋꯥꯛꯅꯤ꯫ ꯑꯗꯒꯤꯗꯤ ꯁꯤꯗꯁꯨ ꯃꯊꯪ ꯃꯊꯪ ꯌꯥꯝ ꯂꯩꯔꯦ꯫ ꯁꯤ ꯂꯣꯏ ꯁꯨꯗꯣꯏꯅꯤ꯫ ꯍꯟꯗꯛꯇꯤ ꯂꯨꯍꯣꯡꯕꯒꯤ ꯁꯤꯖꯟꯅꯤꯅ ꯄꯣꯠ ꯌꯥꯝꯅ ꯁꯨꯒꯗꯕ ꯌꯥꯝ ꯂꯩꯔꯦ, ꯉꯝꯗꯕꯗ ꯉꯥꯏꯔꯦ꯫ ꯁꯤꯅ ꯕꯤꯠꯔꯨꯠ ꯀꯂꯔ ꯁꯨꯗꯣꯏꯅꯤ ꯁꯤ ꯁꯨꯠꯁꯦ꯫ ꯑꯗꯒꯤꯗꯤ ꯁꯤꯗ ꯂꯩꯔꯤꯁꯤꯡꯁꯦ ꯂꯣꯏ ꯁꯨꯗꯣꯏꯅꯤ꯫ ꯐꯅꯦꯛ ꯃꯄꯥꯟ ꯅꯥꯏꯕ, ꯑꯈꯦꯠ ꯑꯁꯨꯡ ꯃꯄꯥꯟ ꯅꯥꯏꯕꯁꯨ ꯁꯨꯖꯩ, ꯁꯤꯁꯨ ꯁꯨꯗꯣꯏꯅꯤ꯫ ꯑꯗꯒꯤꯗꯤ ꯁꯤꯁꯨ ꯊꯥꯏꯅꯒꯤ ꯃꯨꯀꯥ ꯁꯨꯠꯇꯨꯅꯤꯀꯣ, ꯁꯤꯁꯨ ꯐꯖꯅ ꯁꯨꯗꯣꯏꯅꯤ꯫ ꯁꯤꯁꯤꯡꯁꯦ ꯂꯣꯏꯅ ꯁꯨꯗꯣꯏꯅꯤ꯫ ꯃꯊꯪ ꯃꯊꯪ ꯃꯆꯨ ꯑꯣꯟꯒꯗꯕ ꯃꯌꯥꯝ ꯂꯩꯔꯤ꯫ ꯁꯤ ꯃꯆꯨ ꯑꯣꯟꯕ ꯀꯥꯟꯗ ꯃꯊꯪ ꯃꯊꯪ ꯑꯞꯗꯦꯠ ꯇꯧꯖꯔꯛꯑꯒꯦ, ꯃꯌꯥꯝꯁꯨ ꯌꯦꯡ ꯅꯨꯡꯉꯥꯏꯅꯕ꯫ ꯁꯤꯅꯤ꯫ ꯁꯤꯅ ꯐꯅꯦꯛ ꯕ꯭ꯂꯨ ꯃꯆꯨꯗꯒꯤ ꯑꯣꯟꯊꯣꯛꯑꯒ ꯁꯪꯖꯕꯅꯦꯀꯣ꯫ ꯑꯣꯟꯊꯣꯛꯄꯗꯨꯒꯤ ꯚꯤꯗꯤꯑꯣꯗꯨ ꯅꯝꯍꯧꯗ꯭ꯔꯦ꯫ ꯅꯨꯡꯗꯥꯡ ꯑꯣꯏꯔꯁꯨ ꯑꯗꯨꯝ ꯐꯧꯔꯦ, ꯃꯌꯥꯝꯒꯤ ꯑꯣꯔꯗꯔ ꯄꯤꯕ ꯉꯝꯅꯕ꯫ ꯁꯤꯅ ꯑꯩꯈꯣꯏꯒꯤ ꯌꯥꯝ ꯌꯦꯜꯂꯣ ꯑꯌꯥꯛꯄꯗꯣ, ꯑꯗꯨꯗꯒꯤ ꯑꯣꯟꯊꯣꯛꯆꯕꯅꯦ꯫ ꯁꯤꯁꯨ ꯑꯗꯨꯝ ꯐꯧꯔꯦ, ꯆꯣꯠꯂꯤꯀꯣ꯫ ꯁꯤ ꯑꯥꯏꯔꯟ ꯇꯧꯈꯤꯗꯣꯏꯅꯤ꯫ ꯁꯤꯁꯨ ꯔꯥꯅꯤꯅꯤꯀꯣ꯫ ꯁꯤꯁꯦ ꯕ꯭ꯂꯦꯛ ꯃꯆꯨꯗꯒꯤ ꯂꯧꯊꯣꯛꯏꯅꯦ, ꯑꯗꯨꯒ ꯁꯨꯃꯥꯏꯅ ꯇꯥꯔꯦ꯫ ꯁꯤꯁꯨ ꯑꯥꯏꯔꯟ ꯇꯧꯔꯒ ꯐꯤꯅꯤꯁꯤꯡ ꯇꯧꯔꯅꯤ꯫ ꯁꯨꯃꯥꯏꯅ ꯂꯩꯔꯦ꯫ ꯁꯤꯅ ꯐꯅꯦꯛꯀꯤ ꯀꯥꯡꯕꯨꯅꯦ꯫ ꯁꯨꯕ ꯂꯣꯏꯔꯕ, ꯃꯆꯨ ꯍꯥꯞꯄꯒ ꯁꯨꯕ, ꯃꯁꯥꯒꯤ ꯃꯆꯨꯗ ꯁꯨꯕ, ꯃꯈꯜ ꯈꯨꯗꯤꯡꯃꯛꯀꯤ ꯂꯣꯏꯅ ꯁꯨꯖꯩ꯫ ꯁꯤꯅ ꯂꯣꯏꯈ꯭ꯔꯕ, ꯑꯗꯒꯤ ꯁꯨꯕꯗꯗꯤ ꯑꯝꯇ ꯅꯝꯍꯧꯗ꯭ꯔꯦ꯫ ꯑꯗꯨꯅ ꯁꯤ ꯃꯌꯥꯝꯗ ꯑꯔꯣꯏꯕꯁꯤꯡꯁꯦ ꯁꯨꯝ ꯑꯞꯗꯦꯠ ꯇꯧꯖꯔꯛꯄꯅꯦ꯫ ꯁꯤꯁꯨ ꯔꯥꯅꯤ ꯑꯁꯨꯕ ꯑꯣꯏꯔ ꯃꯥꯜꯂꯦꯀꯣ꯫ ꯁꯨꯃꯥꯏꯅ ꯃꯈꯜ ꯈꯨꯗꯤꯡꯃꯛꯀꯤ ꯂꯣꯏ ꯁꯨꯖꯩ꯫ ꯁꯤꯅ ꯉꯁꯤꯒꯤ ꯂꯣꯏꯔꯒ ꯂꯩꯔꯛꯄ ꯉꯥꯛꯇꯅꯦ꯫ ꯂꯩꯔꯦ꯫